ꯑꯣꯏꯅ ꯍꯥꯏꯖꯕ ꯇꯥꯔꯗꯤ, ꯂꯛꯀꯤ ꯑꯅꯤꯗꯨꯒꯤ ꯏꯕ ꯔꯥꯏꯇꯤꯡ ꯑꯗꯣ, ꯃꯗꯨ ꯌꯥꯝ ꯇꯣꯇꯦꯜꯂꯤ ꯁꯣꯏꯔꯦ, ꯁꯦꯝꯖꯤꯟ ꯁꯥꯖꯤꯟꯕꯅꯤ, ꯐ꯭ꯔꯣꯗꯅꯤ ꯍꯥꯏꯅ ꯍꯥꯏꯔꯅꯤꯕ꯫ ꯑꯦꯛꯁꯄꯥꯔꯠ ꯑꯃꯅ, ꯗꯣꯀꯨꯃꯦꯟꯒꯤ ꯑꯦꯛꯁꯄꯥꯔꯠ ꯑꯃꯅ, ꯐꯣꯔꯦꯟꯁꯤꯛ ꯗꯣꯀꯨꯃꯦꯟ ꯑꯦꯛꯁꯄꯥꯔꯠ ꯑꯃꯅꯀꯣ, ꯐꯣꯔꯦꯟꯁꯤꯛ ꯗꯣꯀꯨꯃꯦꯟ ꯑꯦꯛꯁꯄꯥꯔꯠꯅ ꯍꯥꯏꯕ ꯃꯇꯝꯗ ꯌꯥꯝ ꯁꯥꯊꯤꯅ ꯂꯥꯜꯂꯦꯕ꯫ ꯂꯛꯀꯤ ꯑꯅꯤꯗꯣ ꯌꯥꯝ ꯊꯤꯅ ꯈꯦꯠꯅꯔꯦ, ꯃꯗꯨ ꯆꯞ ꯃꯥꯟꯅꯩ ꯍꯥꯏꯅ ꯀꯅꯥꯝꯇꯅ ꯑꯗꯨ ꯑꯩꯉꯣꯟꯗ ꯏꯐ ꯂꯥꯛꯑꯒꯁꯨ, "ꯏꯆꯟ ꯊꯣꯏꯕꯤ, ꯅꯪ ꯁꯤꯒꯤ ꯑꯅꯤꯗꯣ ꯄꯨꯊꯣꯔꯛꯑꯣꯕ, ꯁꯤ ꯑꯅꯤꯗꯣ ꯄꯨꯊꯣꯔꯒ ꯆꯞ ꯃꯥꯟꯅꯩ ꯍꯥꯏꯅ ꯌꯦꯠꯂꯣꯕ"꯫ ꯑꯩꯒꯤ ꯑꯣꯏꯅꯗꯤ ꯁꯤ ꯃꯥꯟꯅꯗꯦꯅ ꯑꯩꯗꯤ ꯗꯣꯀꯨꯃꯦꯟꯗꯣ, ꯑꯩꯗꯤ ꯑꯦꯛꯁꯄꯥꯔꯠꯇ ꯑꯩꯗꯤ ꯂꯤꯒꯦꯜ ꯑꯦꯛꯁꯟ ꯊꯥꯒꯅꯤꯕ꯫ ꯍꯥꯏꯅꯤꯡꯉꯤꯗꯤ, ꯀꯝꯄ꯭ꯂꯦꯟ ꯂꯥꯛꯏꯕꯁꯤꯡꯗꯣ ꯂꯥꯛꯄꯤꯒꯅꯨ, ꯖꯁ ꯄꯨꯂꯤꯁꯇ ꯆꯠꯂꯣ ꯁꯤꯅꯤ ꯑꯩꯒꯤ ꯑꯣꯏꯅꯗꯤꯀꯣ꯫ ꯄꯨꯂꯤꯁꯇ ꯆꯠꯂꯣ, ꯃꯥꯗꯣ ꯀꯧꯈꯠꯍꯜꯂꯣ, ꯀꯌꯥꯝ ꯌꯥꯝꯅ ꯁꯦꯡꯅ ꯇꯧꯔꯤꯅꯣ ꯇꯧꯗ꯭ꯔꯤꯅꯣ ꯍꯥꯏꯕꯗꯣ ꯊꯤꯒꯠꯂꯣ, ꯑꯗꯨꯒ ꯃꯥꯒꯤ ꯂꯛꯀꯤ ꯑꯅꯤꯗꯣ ꯑꯦꯛꯁꯄꯥꯔꯠ ꯊꯥꯔꯣ, ꯑꯗꯨ ꯑꯗꯨꯝ ꯈꯟꯅ ꯈꯪꯒꯅꯤꯕ꯫ ꯑꯗꯨꯒꯤ ꯄ꯭ꯔꯣꯁꯦꯁꯇꯨ ꯇꯧꯗ꯭ꯔꯤꯉꯩꯗ ꯁ꯭ꯇꯣꯔ ꯃꯄꯨꯗꯨꯅ ꯁꯣꯏꯈ꯭ꯔꯗꯤ ꯁꯣꯏꯈ꯭ꯔꯦ, ꯃꯤꯁꯇꯦꯛ ꯏꯁ ꯑ ꯃꯤꯁꯇꯦꯛ꯫ ꯇꯧꯕꯇꯕꯨ ꯃꯁꯤꯒꯤ ꯒꯤꯐ ꯑꯋꯦ ꯂꯥꯛꯏꯕ, ꯂꯥꯏꯛ ꯇꯧꯕꯤꯌꯨ, ꯁꯤꯌꯔ ꯇꯧꯕꯤꯌꯨ, ꯁꯤꯌꯔ ꯇꯧꯕ ꯃꯤꯗ ꯍꯦꯟꯅ ꯈꯨꯗꯣꯡꯆꯥꯕ ꯄꯤ, 220, 50 ꯌꯣꯟꯕꯗꯨ 220ꯗ ꯄꯤꯒꯅꯤ ꯍꯥꯏꯅ ꯂꯨꯄꯥ 30 ꯇꯥꯔꯛꯏꯕꯗꯣ ꯀꯔꯝꯕ, ꯑꯣꯟ ꯋꯥꯠ ꯒ꯭ꯔꯥꯎꯟꯗꯅꯣꯕ ꯇꯥꯔꯛꯏꯗꯣ? ꯀꯁꯇꯃꯔꯅ ꯑꯩꯈꯣꯏꯒꯤ ꯔꯥꯏꯠ ꯌꯥꯝ ꯂꯩ, ꯐꯖꯅ ꯐꯨꯜꯐꯤꯜ ꯇꯧꯕꯤꯌꯨ, ꯅꯣꯏꯁꯨ ꯐꯖꯅ ꯈꯪꯕꯤꯌꯣꯕ꯫ ꯐꯣꯂꯣ ꯇꯧꯗ꯭ꯔꯒꯗꯤ ꯅꯣꯏ ꯄꯣꯠ ꯂꯩꯕ ꯌꯥꯗꯕ꯭ꯔꯥ? ꯁꯤꯌꯔ ꯇꯧꯗ꯭ꯔꯒꯗꯤ ꯅꯈꯣꯏꯁꯨ ꯄꯣꯠꯇꯣ ꯂꯩꯌꯦꯕ, ꯗꯨꯀꯥꯟ ꯃꯌꯥꯝ ꯂꯩꯇ꯭ꯔꯣ? ꯁꯤꯌꯔ ꯇꯧꯕ ꯈꯛꯇꯒꯤꯗꯤ ꯄꯩꯁꯥ ꯇꯥꯖꯅꯤ ꯀꯥꯏ ꯍꯥꯏꯔꯗꯤ, ꯑꯩꯉꯣꯟꯗꯒ ꯑꯣꯏꯔꯗꯤ ꯑꯩꯗꯤ ꯈꯨꯐꯥꯡ ꯊꯥꯔꯝꯅꯤꯕ ꯗꯨꯀꯥꯟ ꯃꯄꯨꯗꯣ꯫ ꯗꯨꯀꯥꯟ ꯌꯣꯟꯕ ꯍꯥꯏꯕꯁꯦ ꯅꯝꯊꯥꯛ ꯇꯧꯔꯣꯏꯗꯕꯅꯦꯕ ꯗꯨꯀꯥꯟꯗꯥꯔꯁꯤꯡꯅ꯫ ꯉꯁꯤ ꯐꯥꯎꯕ ꯑꯥꯔ ꯀꯦ ꯏꯆꯟ ꯊꯣꯏꯕꯤꯅ ꯀꯃꯦꯟꯗ ꯁꯞꯄꯣꯔꯠ ꯇꯧꯕꯤꯔꯝꯃꯨ, ꯁ꯭ꯇꯥꯔ ꯊꯥꯕꯤꯔꯝꯃꯨ ꯍꯥꯏꯕ꯭ꯔꯣ ꯅꯣꯏꯗ? ꯐꯣꯂꯣ ꯇꯧꯁꯟꯕꯤꯔꯝꯃꯨ꯫ ꯑꯩꯒꯤꯗꯤ ꯁꯤꯌꯔ ꯂꯥꯏꯛ ꯃꯊꯧ ꯗꯔꯀꯥꯔ ꯑꯣꯏꯗꯦ꯫ ꯑꯩ ꯄꯣꯠ ꯌꯣꯜꯂꯦ, ꯍꯣꯡꯅ ꯄꯤꯔꯦ, ꯑꯣꯐꯔ ꯄꯤꯔꯦ, ꯂꯧꯕ ꯂꯥꯛꯑꯣ, ꯂꯩꯕ ꯂꯥꯛꯄꯤꯌꯨ, ꯈꯨꯗꯣꯡꯆꯥꯕ ꯂꯧꯕꯤꯌꯨ ꯍꯥꯏꯕꯅꯤ꯫ ꯃꯁꯤꯗ ꯁꯤꯌꯔ ꯇꯧꯕ ꯈꯛꯇꯅ, ꯂꯥꯏꯛ ꯑꯃꯗꯤ ꯀꯃꯦꯟ ꯐꯣꯂꯣ ꯇꯧꯕ ꯈꯛꯇꯅ ꯍꯣꯡꯅ ꯄꯤꯅꯤ ꯀꯥꯏꯗꯨꯗꯤ ꯌꯥꯝ ꯆꯥꯎꯈꯠꯇꯕꯒꯤ ꯋꯥꯉꯥꯡ ꯁꯉꯥꯡꯅꯦ ꯍꯥꯏꯌꯦꯕ꯫ ꯑꯩꯗꯤ ꯄꯥꯝꯖꯗꯦꯕ ꯑꯗꯨꯒꯨꯝꯕ꯫ ꯄꯨꯟꯁꯤꯗꯁꯨ ꯆꯍꯤ 4-5ꯁꯨ ꯕꯤꯖꯤꯅꯦꯁ ꯇꯧꯔꯤꯗꯨꯕꯨꯁꯨ ꯑꯩ ꯒꯤꯐ ꯑꯋꯦꯁꯨ ꯇꯧꯖꯗꯦꯕ꯫ ꯒꯤꯐ ꯑꯋꯦ ꯇꯧꯅꯕ ꯑꯩꯉꯣꯟꯗ ꯄ꯭ꯔꯣꯐꯤꯠ ꯂꯩꯇꯦꯕ꯫ ꯃꯔꯝꯗꯤ ꯍꯣꯡ ꯍꯣꯡ ꯄꯤꯔꯤꯕ ꯑꯩꯗꯣ꯫ ꯐ꯭ꯔꯤꯗ ꯄꯤꯕꯅꯦꯕ ꯒꯤꯐ ꯑꯋꯦ ꯍꯥꯏꯕꯁꯦ꯫ ꯒꯤꯐ ꯑꯋꯦ ꯄꯤꯕ ꯍꯥꯏꯕꯁꯦ ꯐ꯭ꯔꯤꯗ ꯄꯩꯁꯥ ꯄꯤꯊꯣꯛꯄꯅꯦꯕ, ꯄꯣꯠꯇꯣ ꯄꯤꯊꯣꯛꯄꯅꯦꯕ꯫ ꯑꯗꯣ ꯄ꯭ꯔꯖꯥ ꯅꯈꯣꯏꯁꯨ ꯋꯥꯈꯜ ꯇꯥꯔꯣ꯫ ꯃꯇꯨꯡꯗꯗꯤ ꯑꯗꯨ ꯃꯌꯥꯝ ꯅꯝꯊꯥꯛ ꯇꯧꯒꯅꯨꯕ꯫ ꯕꯣꯅꯤꯂꯥꯒꯤ ꯃꯇꯥꯡꯗꯁꯨꯅꯤ ꯃꯌꯥꯝꯁꯦ꯫ ꯀꯩꯗꯧꯕꯒꯤ ꯏꯍꯥꯟ ꯍꯥꯟꯅ ꯃꯣꯏꯅ ꯀꯝꯄ꯭ꯂꯦꯟ ꯑꯗꯨꯗꯣ ꯋꯥꯔꯤ ꯃꯌꯥꯝ ꯂꯩꯔꯦ, ꯍꯧꯗꯣꯛꯄꯒꯤ ꯋꯥ ꯅꯠꯇꯦꯕ, ꯑꯦꯛꯖꯥꯝꯄꯜ ꯀꯣꯊꯣꯛꯅꯔꯛꯏꯅꯦꯕ꯫ ꯋꯥꯇꯣꯟꯅ ꯋꯥꯡꯉꯒꯗꯤ ꯀ꯭ꯋꯥꯛꯅ ꯐꯝꯇꯦꯛꯄꯅꯦ꯫ ꯍꯧꯖꯤꯛꯇꯤ ꯃꯌꯥꯝ ꯑꯃ ꯉꯥꯡꯅꯔꯦꯕ꯫ ꯇꯣꯝꯇꯣꯝ, ꯅꯪꯒꯤꯁꯨ ꯑꯁꯣꯏꯕ ꯃꯌꯥꯝ ꯑꯃ, ꯅꯪꯒꯤ ꯕꯦꯁꯣꯟ ꯅꯨꯡꯗꯣꯡ, ꯑꯂꯨ ꯅꯨꯡꯗꯣꯡ ꯂꯣꯏ ꯄꯨꯊꯣꯔꯛꯑꯦꯕ꯫ ꯄꯨꯊꯣꯔꯛꯀꯅꯤꯕ, ꯁꯤ ꯃꯁꯥꯅ ꯇꯥꯕꯅꯦꯕ꯫ ꯅꯪꯅ ꯄꯣꯠꯇꯣ ꯑꯐꯕ ꯃꯌꯥꯝ ꯂꯩ, ꯑꯩꯈꯣꯏꯒꯤ ꯐꯦꯃꯤꯂꯤ ꯀꯩꯀꯩ ꯑꯗꯨꯝ ꯂꯧꯏ, ꯅꯪꯉꯣꯟꯗꯩ ꯑꯗꯨꯝ ꯂꯧꯔꯤ, ꯑꯩꯈꯣꯏ ꯏꯅꯝꯁꯤ, ꯑꯪꯀꯜ ꯀꯔꯤ ꯀꯔꯥ꯫ ꯅꯪꯅꯁꯨ ꯑꯗꯨꯝ ꯃꯌꯥꯝ ꯍꯥꯏꯌꯦꯕ, ꯁꯤꯗꯤ ꯈꯔ ꯐꯠꯇ꯭ꯔꯦ ꯅꯠꯇ꯭ꯔꯒ ꯁꯤ ꯐꯩ ꯑꯗꯨꯝ ꯍꯥꯏꯌꯦꯕ, it's okay. ꯇꯧꯕꯇꯕꯨ ꯅꯪꯒꯤ ꯂꯨꯍꯣꯡ ꯂꯥꯛꯄ ꯃꯇꯝꯗꯗꯤ ꯅꯪꯒꯤ ꯕꯦꯁꯣꯟꯒꯤ ꯕꯣꯔꯥꯗꯣ ꯆꯥꯎꯔꯦ ꯑꯩꯗꯣ꯫ ꯈꯨꯠꯊꯥ ꯑꯃ꯫ ꯑꯗꯣ ꯃꯤꯅ ꯍꯥꯏꯔꯦ ꯍꯧꯖꯤꯛꯇꯤ ꯄꯨꯊꯣꯔꯛꯑꯦ ꯂꯣꯏꯅꯃꯛ꯫ ꯇꯣꯝꯇꯣꯝꯗꯒꯤ ꯐꯩꯅ ꯂꯩꯔꯨꯕꯅꯤ, ꯃꯥꯒꯤ ꯕꯦꯁꯣꯟꯁꯦ ꯌꯥꯗ꯭ꯔꯦꯅ꯫ ꯍꯥꯏꯔꯛꯀꯅꯤꯕ, ꯆꯨꯝꯃꯤ ꯆꯨꯝꯗꯦ ꯃꯌꯥꯝ ꯍꯥꯏꯔꯣ꯫ ꯑꯗꯨꯅ ꯇꯣꯝꯇꯣꯝ ꯀꯣ, ꯑꯩꯒꯤ ꯋꯥꯁꯦ ꯇꯥꯕꯤꯔꯒꯗꯤ ꯄ꯭ꯂꯤꯖ ꯀꯟꯁꯤꯗꯔ ꯇꯧꯔꯣ, ꯔꯤꯚ꯭ꯌꯨ ꯇꯧꯕꯤꯔꯣ, ꯄ꯭ꯔꯤꯚ꯭ꯌꯨ ꯇꯧꯕꯤꯔꯣ ꯍꯥꯏꯕꯅꯤꯗ꯫ ꯌꯥꯅꯤꯡꯉꯤ ꯃꯌꯥꯝ? ꯕꯤꯖꯤꯅꯦꯁ ꯇꯧꯕꯗ ꯃꯤꯉꯣꯟꯗ ꯅꯝꯊꯥꯛ ꯅꯪ ꯇꯧꯋꯦ ꯍꯥꯏꯕꯒꯤ ꯋꯥ ꯅꯠꯇꯦ, ꯇꯧꯗꯦ ꯍꯥꯏꯕꯒꯤ ꯋꯥ ꯅꯠꯇꯦ, ꯃꯗꯨꯗꯤ ꯄꯨꯂꯤꯁ ꯖꯖꯅ ꯔꯥꯏ ꯇꯥꯒꯗꯕꯅꯦꯕ꯫ ꯑꯩꯅ ꯖꯖꯃꯦꯟ ꯄꯤꯕꯒꯤ ꯔꯥꯏꯠ ꯂꯩꯇꯦꯕ꯫ ꯇꯧꯕꯇꯕꯨ ꯑꯦꯁ ꯑꯦ ꯕꯤꯖꯤꯅꯦꯁ ꯇꯧꯔꯤꯕ ꯃꯤ ꯈꯨꯗꯤꯡꯃꯛꯅ ꯑꯩꯅ ꯍꯥꯏꯖꯩꯁꯦ, ꯀꯁꯇꯃꯔꯒꯤ ꯔꯥꯏꯠ ꯌꯥꯝ ꯆꯥꯎꯋꯦꯕ꯫ ꯍꯣꯏ, ꯀꯁꯇꯃꯔ ꯈꯔꯗ ꯑꯩꯒ ꯈꯟꯅꯩꯀꯣ꯫ ꯉꯁꯤ ꯑꯩꯅ ꯀꯁꯇꯃꯔ ꯈꯟꯅꯈꯤꯕꯗꯤ ꯑꯩꯗꯤ ꯑꯆꯨꯝꯕꯗ ꯈꯟꯅꯩꯌꯦꯕ꯫ ꯌꯥꯝ ꯋꯥꯉꯥꯡ ꯁꯉꯥꯡ ꯍꯥꯎꯇꯕ ꯀꯁꯇꯃꯔꯁꯨ ꯂꯥꯛꯄꯅꯤ, ꯃꯈꯜ ꯃꯈꯜ ꯂꯥꯛꯀꯅꯤꯕ ꯀꯁꯇꯃꯔꯁꯤꯗꯤ꯫ ꯇꯧꯕꯇꯕꯨ ꯀꯁꯇꯃꯔꯒꯤꯗꯤ ꯐꯤꯗꯕꯦꯛ ꯇꯥꯒꯗꯕꯅꯦꯕ꯫ ꯏꯆꯟ ꯊꯣꯏ, ꯅꯪꯒꯤ ꯄꯣꯂꯤꯁꯇꯔ ꯐꯤꯁꯦ ꯆꯨꯔꯝꯃꯦ, ꯂꯥꯡꯉꯝꯃꯦ ꯍꯥꯏꯔꯁꯨ ꯑꯩꯈꯣꯏ ꯑꯗꯨꯝ ꯍꯜꯂꯤ, ꯑꯗꯨꯒꯨꯝꯕ ꯆꯨꯕ ꯂꯥꯡꯕꯗꯤ꯫ ꯔꯥꯅꯤ ꯑꯗꯨ ꯇꯧꯔꯝꯃꯦ, ꯑꯩꯈꯣꯏ ꯑꯗꯨꯝ ꯍꯜꯂꯤ꯫ ꯐꯅꯦꯛ ꯑꯗꯨ ꯁꯣꯕ, ꯂꯪ ꯇꯠꯄ ꯌꯥꯎꯔꯝꯃꯦ, ꯑꯗꯨꯝ ꯍꯜꯂꯤ꯫ ꯇꯧꯏꯀꯣ, ꯆꯨꯝꯃꯤꯀꯣ ꯑꯩꯅ ꯍꯥꯏꯁꯦ? ꯇꯧꯕꯇꯕꯨ ꯀꯁꯇꯃꯔꯗꯗꯤ ꯃꯤꯅꯝꯕꯤꯒꯅꯣꯕ꯫ ꯕꯤꯖꯤꯅꯦꯁ ꯇꯧꯔꯤꯕ ꯃꯤ ꯈꯨꯗꯤꯡꯃꯛꯀꯤ ꯗꯨꯀꯥꯟꯗꯥꯔꯁꯤꯡꯅꯦꯕ ꯑꯩꯅ ꯍꯥꯏꯖꯩꯁꯦ꯫ ꯉꯁꯤ ꯐꯥꯎꯕ ꯑꯩꯉꯣꯟꯗ ꯄꯣꯠ ꯂꯩꯕ ꯂꯥꯛꯑꯦ, ꯑꯁꯦꯡꯕ ꯈꯨꯔꯈꯨꯜꯗꯣ ꯄꯤꯌꯨ ꯍꯥꯏꯌꯦ, ꯑꯁꯦꯡꯕ ꯃꯨꯒꯥ ꯃꯩꯇꯩꯒꯤ ꯅꯨꯄꯥꯒꯤ ꯐꯩꯖꯣꯝꯗꯣ 35,000 40 ꯄꯤꯕꯗꯣ꯫ ꯑꯩ ꯑꯗꯨꯝ ꯍꯥꯏꯌꯦ, "ꯑꯩ ꯑꯗꯨꯗꯤ ꯌꯥꯎꯗꯦ, ꯑꯗꯨꯗꯤ ꯑꯗꯨꯗ ꯆꯠꯂꯨ, ꯑꯗꯨꯗ ꯆꯠꯂꯨ꯫" ꯏꯆꯟ ꯊꯣꯏꯕꯤ, ꯁꯦꯝ ꯃꯥꯟꯅꯕ ꯄꯣꯠꯀꯤ ꯀ꯭ꯋꯥꯂꯤꯇꯤꯁꯤꯗ ꯅꯪꯅ ꯀꯃꯥꯏꯅ ꯍꯣꯡꯅ ꯌꯣꯜꯂꯤꯅꯣ? ꯑꯗꯨꯝ ꯍꯥꯏꯌꯣ꯫ ꯑꯩꯗꯤ ꯚꯔꯥ ꯊꯤꯗꯦ, ꯁ꯭ꯇꯥꯐ ꯌꯥꯝ ꯊꯝꯗꯦ, ꯀꯥ ꯚꯔꯥ ꯊꯤꯗꯦ, ꯗꯨꯀꯥꯟꯁꯤꯗ ꯑꯩ ꯃꯩ ꯌꯥꯝ ꯊꯥꯗꯗꯦ, AC ꯊꯥꯗꯗꯦ꯫ ꯑꯗꯨꯒꯤ ꯆꯥꯔꯖꯦꯁꯅ ꯑꯩ ꯃꯌꯥꯝ ꯈꯔ ꯇꯥꯕ ꯉꯝꯕꯅꯤ, ꯑꯗꯨꯝ ꯁꯦꯡꯅ ꯍꯥꯏꯒꯗꯕꯅꯦ꯫ ꯑꯗꯣ ꯑꯂꯨ ꯀꯔꯕꯥꯔ ꯇꯧꯔꯤꯕ ꯃꯌꯥꯝ ꯑꯁꯤꯅ ꯍꯧꯖꯤꯛ ꯇꯣꯝꯇꯣꯝ ꯅꯉꯣꯟꯗ ꯌꯦꯡꯁꯤꯜꯂꯛꯄ ꯍꯦꯜꯂꯛꯀꯅꯤ꯫ ꯆꯨꯝꯃꯤꯀꯣ ꯑꯩꯅ ꯍꯥꯏꯁꯦ? ꯑꯗꯨꯅ ꯒꯤꯐ ꯑꯋꯦ ꯇꯧꯕ ꯍꯥꯏꯁꯦ ꯌꯥꯗꯦ꯫ ꯂꯣꯇ꯭ꯔꯤ ꯇꯧꯔꯤꯁꯦ, ꯂꯣꯇ꯭ꯔꯤ ꯇꯧꯕꯁꯤꯁꯨ ꯄꯨꯂꯤꯁꯀꯤ ꯄꯥꯔꯃꯤꯁꯟ ꯂꯧꯒꯗꯕꯅꯦꯕ꯫ ꯂꯣꯇ꯭ꯔꯤ ꯇꯧꯔꯦ, ꯂꯣꯇ꯭ꯔꯤ ꯉꯥꯛꯇ꯫ ꯍꯥꯎꯁꯤ ꯇꯧꯔꯤꯕ ꯈꯨꯗꯤꯡꯃꯛꯁꯨ ꯄꯨꯂꯤꯁꯇꯒꯤ DCꯗꯒꯤ ꯄꯥꯔꯃꯤꯠ ꯂꯧꯒꯗꯕꯅꯦꯕ꯫ ꯃꯁꯦ ꯑꯩꯈꯣꯏꯒꯤ ꯂꯣ, ꯑꯩꯈꯣꯏꯒꯤ ꯃꯅꯤꯄꯨꯔꯗ ꯂꯩꯔꯤꯕ ꯂꯩꯄꯥꯛ ꯑꯃꯗꯤ ꯂꯣ ꯑꯦꯟ ꯑꯣꯔꯗꯔꯁꯤꯅ ꯃꯦꯟꯇꯦꯟ ꯇꯧꯗꯕꯒꯤꯅꯦꯕ꯫ ꯍꯧꯖꯤꯛ ꯂꯣꯇ꯭ꯔꯤ, ꯂꯣꯇ꯭ꯔꯤ, ꯂꯣꯇ꯭ꯔꯤ ꯇꯧꯔꯦ꯫ ꯅꯤꯌꯣꯝ ꯆꯨꯝꯅ ꯂꯣꯇ꯭ꯔꯤ ꯇꯧ, ꯀꯩꯁꯨ ꯀꯥꯏꯗꯦ꯫ ꯒꯤꯐ ꯑꯋꯦꯗꯣ ꯇꯧ꯫ ꯂꯨꯄꯥ 300 300 ꯇꯧꯔꯒ ꯃꯤ ꯑꯍꯨꯝ ꯀꯛꯑꯒ ꯑꯗꯨ ꯄꯤꯅꯤ꯫ ꯅꯣꯏ ꯄꯥꯊꯣꯛꯑꯣ ꯄꯩꯁꯥꯗꯣ꯫ ꯄꯩꯁꯥꯗꯣ ꯄꯥꯊꯣꯛꯄ ꯌꯥꯝ ꯂꯥꯏꯅ ꯄꯩꯁꯥ ꯇꯥꯜꯂꯦꯕ ꯍꯧꯖꯤꯛꯁꯦ꯫ ꯌꯥꯝ ꯂꯥꯏꯅ ꯄꯩꯁꯥ ꯇꯥꯟꯕꯒꯤ ꯋꯦꯁꯦ ꯂꯥꯛꯄ, ꯀꯅꯥꯝꯇꯅꯁꯨ ꯀꯟꯁꯔꯟ ꯇꯧꯗꯕ, ꯊꯤꯒꯠꯇꯕꯅꯦꯕ꯫ ꯃꯁꯤ ꯅꯤꯌꯣꯝꯒꯤ ꯑꯣꯏꯅꯗꯤ ꯂꯥꯜꯂꯦꯕ꯫ ꯑꯗꯨꯕꯨ ꯇꯣꯝ ꯇꯣꯝꯒꯤ ꯑꯣꯏꯕ ꯅꯪꯒꯤ ꯒꯤꯐ ꯑꯋꯦ ꯈꯨꯇꯧꯗꯨꯗ ꯑꯇꯣꯞꯄꯅ ꯇꯧꯖꯒꯦ ꯇꯧꯕ ꯃꯇꯝꯗ, ꯄ꯭ꯔꯖꯥ ꯃꯌꯥꯝꯁꯦ, ꯄ꯭ꯔꯖꯥ ꯃꯌꯥꯝ, ꯀꯁꯇꯃꯔ ꯃꯌꯥꯝꯁꯦ ꯃꯊꯃꯣꯏꯁꯦ ꯃꯥꯡꯍꯜꯂꯦꯕ꯫ ꯐꯣꯂꯣꯋꯔ ꯇꯥꯟꯒꯅꯣ, ꯐꯣꯂꯣꯋꯔ ꯇꯥꯟꯒꯅꯨꯀꯣ꯫ ꯐꯣꯂꯣꯋꯔ ꯌꯥꯝ ꯊꯨꯅ ꯇꯥꯜꯂ ꯇꯥꯔꯗꯤ ꯌꯥꯝ ꯊꯨꯅ ꯁꯤꯕꯅꯤꯀꯣ꯫ ꯐꯣꯂꯣꯋꯔꯗꯤ ꯃꯊꯟꯇ ꯂꯥꯛꯀꯗꯕꯅꯤ꯫ ꯉꯁꯤ ꯐꯥꯎꯕ RK ꯏꯆꯟꯊꯣꯏꯕꯤꯒꯤ ꯑꯩ ꯐꯣꯂꯣꯋꯔ ꯀꯌꯥ ꯂꯩꯁꯨ, ꯍꯣꯏ, ꯑꯩꯗꯤ ꯐꯣꯂꯣꯋꯔꯁꯦ ꯑꯗꯨꯝ ꯑꯞꯗꯦꯠ ꯇꯧꯖꯗꯦꯕ ꯀꯣ꯫ ꯑꯩꯒꯤ ꯐꯣꯂꯣꯋꯔ ꯅꯣꯡꯃꯇ ꯇꯥꯟꯈꯤꯕꯁꯨ ꯂꯩꯇꯦ꯫ ꯑꯗꯨꯒ ꯄꯣꯠ ꯌꯣꯟꯕ ꯃꯇꯝꯗ ꯂꯥꯏꯛ, ꯁꯤꯌꯔ, ꯀꯃꯦꯟ ꯇꯧꯕꯤꯌꯨ, ꯑꯗꯨꯅ ꯄꯩꯁꯥ ꯇꯥꯅꯤ ꯍꯥꯏꯅ ꯄ꯭ꯔꯖꯥ ꯑꯃꯗ ꯅꯝꯊꯥꯛ ꯇꯧꯔꯤꯗꯣ ꯀꯩꯅꯣꯕ? ꯀꯔꯤꯅꯣꯕ ꯅꯝꯊꯥꯛ ꯇꯧꯔꯤꯗꯣ ꯀꯩꯅꯣꯕ? ꯇꯧꯕꯤꯒꯅꯣꯕ ꯑꯗꯨꯝꯕ ꯅꯝꯊꯥꯛꯇꯨꯗꯤ꯫ ꯄ꯭ꯔꯖꯥ ꯅꯈꯣꯏꯁꯨ, ꯏꯔꯩꯆꯥ ꯅꯈꯣꯏꯁꯨ ꯋꯥꯈꯜꯗꯣ ꯁꯤꯡꯉꯨ ꯍꯥꯏꯕꯅꯤꯗ꯫ ꯌꯨꯁ ꯇꯧꯒꯅꯣ, ꯅꯈꯣꯏꯒꯤ ꯀꯁꯇꯃꯔꯒꯤ ꯔꯥꯏꯠ ꯚꯦꯂꯨꯗꯣ ꯌꯨꯁ ꯇꯧꯍꯟꯒꯅꯣꯕ ꯃꯤ ꯑꯃꯠꯇꯅ꯫ ꯁꯣꯏ, ꯑꯗꯨ ꯑꯩꯒꯤ ꯑꯣꯏꯅꯗꯤ ꯍꯥꯏꯒꯦꯀꯣ, ꯀꯝꯄ꯭ꯂꯦꯟ ꯂꯥꯛ, ꯑꯩꯉꯣꯟꯗ ꯐꯣꯟ ꯇꯧꯔꯦ, ꯑꯩꯗꯤ ꯍꯥꯏꯔꯦ, ꯄꯨꯂꯤꯁ ꯁ꯭ꯇꯦꯁꯟ ꯆꯠꯂꯣ, ꯇꯣꯝ ꯇꯣꯝꯒꯤ ꯁ꯭ꯇꯣꯔꯗ ꯀꯦꯁ ꯊꯥꯔꯣ, ꯅꯝꯕꯔ 1 ꯁ꯭ꯇꯦꯞ꯫ ꯂꯛꯀꯤ ꯑꯅꯤꯗꯣ ꯄꯨꯊꯣꯛꯍꯜꯂꯣ, ꯀꯧꯈꯠꯍꯜꯂꯣ, ꯀꯃꯥꯏꯅ ꯇꯧꯕꯅꯣꯅ꯫ ꯂꯛꯀꯤ ꯑꯅꯤꯒꯤ ꯄꯦꯄꯔ ꯑꯅꯤꯗꯣ, ꯐꯦꯁꯕꯨꯛ ꯑꯗꯨꯒꯤ ꯂꯥꯏꯚ ꯀꯛꯊꯠꯂꯤꯕꯅꯣ, ꯋꯥꯏ ꯀꯩ ꯀꯛꯊꯠꯂꯤꯕꯅꯣ? ꯀꯛꯊꯠꯄ ꯌꯥꯔꯣꯏꯕ꯫ ꯀꯔꯤ ꯀꯛꯊꯠꯂꯤꯕꯅꯣ? ꯀꯛꯊꯠꯄꯒꯤ ꯔꯤꯖꯅꯦꯕꯜ ꯄꯣꯠ ꯄꯤꯍꯜꯂꯣ꯫ ꯑꯗꯨꯗ ꯑꯅꯤ ꯌꯥꯎꯔꯝꯃꯦ ꯍꯥꯏꯕ ꯌꯥꯕ꯭ꯔꯥ? ꯒꯤꯐ ꯑꯋꯦ ꯑꯗꯨꯛ ꯆꯥꯎꯕ ꯂꯥꯛ 1 ꯇꯧꯔꯒ ꯑꯗꯨꯒꯨꯝꯕ ꯃꯐꯝꯗꯨꯗ ꯂꯛꯀꯤ ꯑꯅꯤ ꯌꯥꯎꯔꯝꯃꯦ ꯍꯥꯏꯕ ꯌꯥꯕ꯭ꯔꯥ? ꯀꯅꯥꯅ ꯍꯥꯞꯆꯜꯂꯤꯕꯅꯣ? ꯀꯦꯃꯦꯔꯥ ꯂꯩꯇꯕ꯭ꯔꯥ? ꯆꯦꯛ ꯇꯧꯔꯣ꯫ ꯀꯣ ꯑꯩꯅ ꯍꯥꯏꯁꯦ, ꯂꯤꯒꯦꯜ ꯐꯥꯏꯠ ꯇꯧꯔꯣ, ꯐꯖꯅ ꯆꯠꯂꯣ, ꯁꯤꯁꯇꯦꯃꯦꯇꯤꯛ ꯅꯥꯏꯅ꯫ ꯁꯣꯁꯤꯌꯦꯜ ꯃꯦꯗꯤꯌꯥꯗ ꯏꯁꯨ ꯑꯗꯨꯝ ꯑꯣꯏꯔꯒꯗꯤ ꯄꯨꯂꯤꯁ ꯁ꯭ꯇꯦꯁꯟꯅ, ꯑꯦꯅꯤ ꯄꯨꯂꯤꯁꯅ ꯇꯣꯝ ꯇꯣꯝ ꯅꯪꯒꯤ ꯃꯊꯛꯇ ꯁꯨ ꯃꯣꯇꯣ ꯂꯧꯈꯠꯄ ꯌꯥꯏ꯫ ꯁꯨ ꯃꯣꯇꯣ ꯂꯧꯈꯠꯂꯅꯤ, ꯐꯣꯔꯦꯟꯁꯤꯛꯇ ꯊꯥꯔꯅꯤ, ꯅꯪ ꯑꯗꯨꯝ ꯂꯣꯡꯒꯅꯤꯕ, ꯌꯥꯗꯦꯕ꯫ ꯅꯪꯒꯤ ꯂꯛꯀꯤ ꯑꯅꯤꯗꯣ ꯁꯨꯡꯌꯥ ꯌꯥꯗꯦꯕ꯫ ꯔꯥꯏꯇꯤꯡ ꯈꯦꯠꯅꯩ, ꯐ꯭ꯔꯤ ꯃꯨꯚꯃꯦꯟ, ꯔꯤꯁ, ꯑꯥꯔꯝ ꯂꯣꯏꯅꯃꯛ ꯈꯦꯠꯅꯩꯌꯦꯕ꯫ ꯀꯣꯜꯂꯛꯏꯕ ꯅꯪꯒꯤ ꯀꯣꯂꯣꯝ ꯑꯅꯤꯗꯨꯒꯤ ꯑꯦꯅꯥꯂꯥꯏꯁꯤꯁ ꯇꯧꯕꯗ, ꯀꯣꯂꯣꯝ ꯑꯅꯤꯒꯤ ꯑꯦꯅꯥꯂꯥꯏꯁꯤꯁ ꯇꯧꯕꯗ ꯅꯪ ꯑꯗꯨꯝ ꯐꯥꯔꯦꯕ꯫ ꯅꯪ ꯍꯟꯖꯟ ꯍꯟꯖꯟꯅ ꯆꯤꯡꯕ꯭ꯔꯥ, ꯏꯕ꯭ꯔꯥ, ꯌꯥꯝ ꯂꯩꯌꯦꯕ꯫ ꯗꯣꯀꯨꯃꯦꯟꯗ ꯌꯥꯝ ꯂꯩꯌꯦꯕꯀꯣ꯫ ꯐꯣꯔꯦꯟꯁꯤꯛ ꯗꯣꯀꯨꯃꯦꯟꯗꯅꯦ ꯌꯥꯝ ꯂꯩꯌꯦꯕ꯫ ꯅꯪꯒꯤ ꯂꯛꯀꯤ ꯑꯅꯤꯗꯨ ꯁꯨꯡꯌꯥ ꯌꯥꯗꯦꯕ꯫ ꯄꯥꯅ ꯏꯕ, ꯊꯥꯅ ꯏꯕ, ꯌꯨꯒꯤ ꯀꯣꯟꯖꯟꯕ, ꯑꯦꯂꯥꯏꯟꯃꯦꯟ ꯀꯔꯤ ꯀꯔꯥ ꯂꯣꯏꯅꯃꯛ ꯈꯦꯠꯅꯔꯦꯕ꯫ ꯅꯪꯒꯤ ꯔꯤꯁ, ꯍꯦꯟ ꯔꯥꯏꯇꯤꯡꯗꯨꯗ ꯔꯤꯁꯇꯣ, ꯑꯦꯅꯤ ꯁꯨꯁꯥꯏꯠ ꯅꯣꯠ ꯇꯧꯕ ꯃꯇꯝꯗ ꯐꯣꯔꯦꯟꯁꯤꯛ ꯗꯣꯀꯨꯃꯦꯟꯅ ꯊꯤꯒꯠꯂꯤꯁꯦ, ꯃꯥ ꯃꯁꯥꯅ ꯏꯖꯕ꯭ꯔꯥ, ꯖꯦꯅ꯭ꯋꯤꯟ ꯑꯣꯏꯕ꯭ꯔꯥ ꯑꯣꯏꯗꯕ꯭ꯔꯥ ꯊꯤꯒꯠꯂꯛꯀꯗꯣꯏꯅꯦꯕ꯫ ꯌꯥꯗ꯭ꯔꯦꯕ꯫ ꯂꯛꯀꯤ ꯑꯅꯤꯗꯨꯗꯤ ꯁꯨꯡꯌꯥ ꯌꯥꯗ꯭ꯔꯦ꯫ ꯑꯩꯒꯤ ꯑꯣꯏꯅ ꯃꯁꯤꯗ ꯃꯔꯩ ꯀꯅꯥꯝ ꯌꯦꯠꯂꯒꯁꯨ ꯌꯦꯠꯄꯤꯔꯅꯨ, ꯇꯣꯝ ꯇꯣꯝ꯫ ꯅꯪ ꯂꯤꯒꯦꯜꯂꯤ ꯆꯠꯂꯒꯁꯨ ꯅꯪ ꯂꯥꯜꯂꯅꯤꯕ ꯂꯛꯀꯤ ꯑꯅꯤꯗꯨꯗꯗꯤ꯫ It's okay, ꯁꯣꯏꯒꯗꯤ ꯁꯣꯏꯈ꯭ꯔꯦ ꯍꯥꯏꯔꯣ꯫ ꯌꯥꯔꯦ, ꯂꯣꯏꯁꯟꯅꯔꯣꯕ꯫ ꯀꯔꯤꯒꯨꯝꯕ ꯅꯪꯅ ꯁꯣꯏꯗꯦ, ꯁꯣꯏꯗꯦꯅ ꯃꯨꯛꯇꯅ ꯂꯩꯕ ꯇꯥꯔꯗꯤ, ꯅꯪꯒꯤ ꯃꯊꯛꯇ ꯁꯨ ꯃꯣꯇꯣ ꯂꯧꯈꯠꯂꯛꯑꯒꯗꯤ ꯀꯅꯥꯒꯨꯝꯕ ꯌꯥꯎꯔꯨꯕ, ꯊꯃꯣꯏ ꯁꯦꯡꯅ ꯌꯥꯎꯖꯔꯨꯕ ꯐꯥꯎꯕ ꯃꯤ ꯑꯃꯇꯪꯗꯤ ꯐꯥꯎꯅꯤ ꯍꯥꯏꯕꯁꯦ ꯈꯪꯉꯦꯕ ꯃꯌꯥꯝꯁꯦ꯫ ꯆꯨꯝꯃꯤ ꯆꯨꯝꯗꯦ? ꯑꯣꯡꯂꯤ 1% ꯈꯛꯇꯅꯦꯕ꯫ ꯑꯗꯨ ꯅꯪ ꯌꯥꯃꯨꯡ ꯀꯥꯏꯀꯨꯗꯨꯁꯨ ꯑꯗꯨꯝ ꯆꯦꯟꯅꯔꯦ꯫ ꯃꯤꯒꯤꯁꯨ ꯏꯖꯠꯇꯨꯁꯨ ꯌꯦꯡꯉꯣ, ꯌꯥꯃꯨꯡ ꯀꯥꯏꯀꯨꯗꯨꯁꯨ ꯀꯣ꯫ ꯑꯗꯨꯝ ꯌꯥꯃꯨꯡ ꯀꯥꯏꯀꯨꯒꯤ ꯐꯣꯟꯗꯣ ꯑꯗꯨꯝ ꯑꯌꯨꯛꯁꯤꯗ ꯑꯗꯨꯝ ꯁꯥꯔꯀꯨꯂꯦꯠ ꯇꯧ ꯂꯩꯔꯦꯕ꯫ ꯅꯨꯡꯉꯥꯏꯔꯤꯕ꯭ꯔꯕ ꯑꯗꯣ? ꯅꯪ ꯅꯨꯡꯉꯥꯏꯔꯤꯕ꯭ꯔꯕ? ꯇꯣꯝ ꯇꯣꯝ, ꯅꯪ ꯅꯨꯡꯉꯥꯏꯔꯤꯕ꯭ꯔꯕ? ꯑꯩꯗꯤ ꯅꯨꯡꯉꯥꯏꯇꯦꯕ꯫ ꯅꯪ ꯑꯩꯒ ꯀ꯭ꯂꯣꯁ ꯑꯣꯏꯅꯗꯦ, ꯇꯧꯕꯇꯕꯨ ꯌꯥꯃꯨꯡ ꯀꯥꯏꯀꯨꯗꯤ ꯀ꯭ꯂꯣꯁ ꯑꯣꯏꯅꯕꯅꯤꯅ ꯅꯨꯡꯉꯥꯏꯇꯦꯕ꯫ ꯃꯔꯥꯜ ꯂꯩꯖꯗꯕ ꯌꯥꯃꯨꯡ ꯀꯥꯏꯀꯨꯗꯣ ꯐꯣꯟꯁꯤꯗ ꯑꯗꯨꯝ ꯁꯥꯔꯀꯨꯂꯦꯠ ꯇꯧ ꯂꯩꯔꯦꯕ, ꯋꯥꯆꯦꯞ ꯁ꯭ꯇꯦꯇꯁ ꯀꯔꯤ ꯀꯔꯥꯗ꯫ ꯀꯩꯗ ꯐꯖꯔꯤꯒꯦꯕ ꯑꯗꯣ? ꯌꯥꯝꯅ ꯈꯪꯍꯧꯕꯤꯕ꯭ꯔꯥ ꯍꯥꯏꯒꯗꯕꯅꯦꯕ꯫ ꯑꯩꯈꯣꯏ ꯂꯛꯀꯤ ꯑꯍꯨꯝ ꯍꯥꯞꯆꯩ, ꯂꯛꯀꯤ ꯃꯉꯥ ꯍꯥꯞꯆꯩ, ꯃꯌꯦꯛ ꯁꯦꯡꯅ ꯁꯦꯡꯅ ꯂꯥꯏꯚꯇꯨꯗ ꯎꯠꯀꯗꯕꯅꯦꯕ꯫ ꯂꯛꯀꯤ ꯑꯍꯨꯝ ꯍꯥꯞꯄꯦ ꯍꯥꯏꯕꯗꯨꯒꯤ ꯅꯪꯒꯤ ꯑꯗꯨꯒꯤ ꯅꯨꯃꯤꯠꯇꯨꯒꯤ ꯂꯥꯏꯚꯇꯨꯗ ꯎꯠꯀꯗꯕ ꯅꯠꯇ꯭ꯔꯣ? ꯆꯨꯝꯃꯤ ꯆꯨꯝꯗꯦ? ꯁꯤꯜꯀꯤ ꯊꯧꯅꯥꯎꯖꯝ ꯃꯌꯥꯝ ꯍꯥꯏꯕꯤꯔꯛꯑꯣꯕ꯫ ꯑꯩꯅ ꯒꯤꯐ ꯑꯋꯦ ꯇꯧꯖꯗꯣꯔꯤ ꯃꯌꯥꯝ, ꯂꯛꯀꯤ ꯑꯍꯨꯝ ꯊꯝꯖꯩ, ꯂꯛꯀꯤ ꯃꯉꯥ, ꯇꯨ, ꯁꯤꯒꯤ ꯁꯤ ꯂꯩꯖꯔꯦ, ꯋꯥꯟ, ꯇꯥꯁꯦꯝꯕ, ꯇꯨ, ꯊ꯭ꯔꯤ, ꯑꯣꯠꯆꯔꯒꯦ, ꯑꯣꯜꯂꯣ, ꯃꯤ ꯑꯃ ꯐꯥꯎꯔꯦ, ꯂꯣꯏꯔꯦ꯫ ꯀꯩꯅꯣꯒꯤ ꯆꯦꯛꯀꯤ ꯇꯧꯈꯤꯕ, ꯄꯥꯠꯁꯣꯏꯒꯤ ꯂꯥꯡꯖꯤꯡꯒꯤ ꯆꯦꯛꯀꯤ ꯇꯧꯈꯤꯕꯗꯣ ꯀꯅꯥꯅ ꯀꯅꯥꯏ ꯃꯅꯥꯏ ꯃꯅꯤ ꯅꯥꯏꯅꯒꯦꯅꯦ? ꯂꯛꯀꯤ ꯆꯨꯝꯅ ꯇꯧꯕ ꯂꯩ, ꯂꯛꯀꯤ ꯑꯣꯠꯄ ꯆꯨꯝꯅ ꯑꯣꯠꯄ ꯂꯩ, ꯒꯤꯐ ꯑꯋꯦ ꯆꯨꯝꯅ ꯇꯧꯖꯕ ꯂꯩ ꯍꯥꯏꯕꯅꯤꯗ꯫ ꯑꯗꯨꯗꯨꯅ ꯒꯤꯐ ꯑꯋꯦ ꯑꯃꯅ ꯆꯦꯒ꯭ꯔꯤꯡ ꯑꯃꯅ ꯆꯦꯡꯀꯣꯛ ꯑꯃ ꯃꯥꯡꯊꯣꯔꯛꯀꯅꯤꯕ꯫ ꯑꯗꯨꯅ ꯌꯥꯔꯤꯒꯩꯗꯤ ꯒꯤꯐ ꯑꯋꯦ ꯇꯧꯒꯦ ꯍꯥꯏ ꯇꯥꯔꯗꯤ ꯃꯇꯨꯡꯗ ꯅꯤꯌꯣꯝ ꯆꯨꯝ ꯆꯨꯝ ꯇꯧꯕꯤꯌꯨ꯫ ꯒꯤꯐ ꯑꯋꯦ ꯃꯌꯥꯝ ꯇꯧꯏ, ꯀꯅꯥ ꯀꯩ ꯉꯥꯡꯅꯒꯦ? ꯇꯣꯝ ꯇꯣꯝ ꯅꯪꯒꯤꯗ ꯉꯥꯡꯉꯛꯏꯁꯤ ꯀꯔꯤ ꯃꯔꯝꯒꯤꯅꯣ? ꯃꯌꯥꯝꯅ ꯄꯦꯟꯗꯕꯒꯤꯅꯦ꯫ ꯄꯦꯟꯗꯕ ꯂꯩꯗꯣ ꯀꯔꯤꯅꯣꯗꯣ ꯇꯥꯔꯣ꯫ ꯅꯪꯁꯨ ꯐꯤꯗꯕꯦꯛꯇꯣ, ꯕꯤꯖꯤꯅꯦꯁ ꯇꯧꯕꯅꯤꯅ ꯐꯤꯗꯕꯦꯛꯇꯣ ꯇꯥꯔꯣ, ꯀꯟꯁꯔꯟ ꯇꯧꯔꯣ꯫ ꯃꯌꯥꯝꯒꯤ ꯄꯨꯛꯅꯤꯡꯁꯦ ꯐꯥꯗꯅꯕ ꯅꯪꯒꯤ ꯑꯣꯏꯕ ꯀ꯭ꯂꯦꯔꯤꯐꯤꯀꯦꯁꯟ ꯑꯃ ꯄꯤꯔꯣ꯫ ꯀ꯭ꯂꯦꯔꯤꯐꯤꯀꯦꯁꯟ ꯑꯃ ꯇꯧꯔꯛꯄꯗ ꯍꯟꯖꯟ ꯍꯟꯖꯟ ꯅꯪ ꯆꯨꯝꯗ ꯌꯥꯗꯦꯅ ꯍꯥꯏꯕ ꯇꯧꯕꯗꯨꯗꯤ ꯅꯪꯒꯤ ꯑꯁꯣꯏꯕ ꯂꯨꯞꯍꯣꯜꯗꯣ ꯂꯩꯈ꯭ꯔꯕꯅꯤꯅ ꯃꯤꯅ ꯍꯟꯖꯟ ꯍꯟꯖꯟ ꯀꯣꯊꯣꯔꯛꯑꯅꯤ ꯍꯥꯏꯕ꯫ ꯁꯤꯗ ꯂꯣꯏꯔꯦ ꯑꯩꯒꯤ ꯋꯥꯔꯤ ꯍꯥꯏꯕꯨ ꯁꯃꯥꯇ꯭ꯔ꯫ ꯈꯨꯕꯥꯛ ꯈꯨꯖꯔꯣ ꯄꯣꯏ꯫ ꯆꯨꯝꯃꯤ ꯆꯨꯝꯗꯦ? ꯒꯤꯐ ꯑꯋꯦ ꯆꯨꯝꯅ ꯇꯧꯕ ꯂꯩ, ꯂꯣꯇ꯭ꯔꯤ ꯆꯨꯝꯅ ꯇꯧꯕ ꯂꯩ, ꯇꯧꯕ ꯂꯩꯌꯦꯕ꯫ ꯑꯗꯨꯕꯨ ꯆꯥꯗ꯭ꯔꯤꯡ ꯑꯃꯅ ꯆꯦꯡꯀꯣꯛ ꯑꯃ ꯃꯥꯡꯊꯣꯛꯑꯦꯕ꯫ Number 1 point. Number 2 point, ꯀ꯭ꯂꯦꯔꯤꯐꯤꯀꯦꯁꯟ ꯄꯤꯕ ꯃꯇꯝ ꯃꯌꯥꯝꯁꯨ ꯅꯪꯒꯤ ꯂꯥꯈ 1ꯗꯣ ꯃꯤ ꯑꯃꯅ ꯐꯥꯎꯅꯤꯁꯦ ꯈꯪꯉꯦ ꯍꯥꯏꯕ꯫ ꯗꯥꯎ ꯌꯦꯡꯖꯔꯤꯅꯦ ꯍꯥꯏꯕ꯫ ꯃꯤꯒꯤꯁꯨ ꯗꯥꯎ ꯌꯦꯡꯖꯔꯤꯅꯤ, ꯑꯩ ꯉꯁꯤ ꯂꯛꯀꯤ ꯑꯣꯏꯕ꯭ꯔꯥ, ꯍꯟꯗꯛꯀꯤ ꯂꯥꯛꯀꯗꯧꯔꯤꯕ ꯆꯍꯤꯁꯤꯕꯨ ꯑꯩꯁꯦ ꯂꯛꯀꯤ ꯑꯣꯏꯕ꯭ꯔꯥ ꯍꯥꯏꯅ ꯌꯦꯡꯖꯔꯤꯅꯦ ꯍꯥꯏꯕ꯫ ꯑꯩꯒꯤ ꯂꯣꯇ꯭ꯔꯤꯒꯤ ꯁꯤꯒꯤ ꯑꯩꯒꯤ ꯅꯠꯇꯦ, ꯅꯝꯕꯣꯜꯒꯤ ꯁꯤꯜꯂꯤꯁꯦ ꯂꯨꯄꯥ 25ꯅꯦ, ꯃꯤ ꯑꯃ, ꯃꯤ ꯑꯍꯨꯝ ꯈꯛꯇꯅꯦ ꯀꯟꯁꯣꯂꯦꯁꯟ 10ꯗꯨꯒ ꯂꯣꯏꯔꯦ꯫ ꯀꯛꯄꯗꯤ ꯃꯤ ꯃꯌꯥꯝ ꯀꯛꯏꯅꯦ ꯍꯥꯏꯕ꯫ ꯃꯤꯒꯤ ꯗꯥꯎ ꯌꯦꯡꯖꯔꯤꯅꯦ, ꯕꯤꯠꯅꯦꯕ ꯑꯗꯨꯗꯣ꯫ ꯃꯤꯒꯤ ꯑꯣꯏꯕ ꯕꯤꯠ, ꯏꯃꯣꯁꯟ, ꯅꯨꯡꯉꯥꯏꯖꯕ ꯑꯗꯨꯒꯨꯝꯕꯗꯨꯗꯤ ꯊꯨꯒꯥꯏꯕꯤꯒꯅꯨ ꯍꯥꯏꯕ꯫ ꯃꯤ ꯑꯃꯇꯪ ꯐꯥꯎꯅꯦꯁꯦ ꯂꯩꯔꯤꯕ ꯃꯌꯥꯝꯁꯦ ꯈꯪꯉꯦꯕ꯫ ꯁꯖꯤꯛ ꯆꯥꯕ, ꯊꯤ ꯆꯥꯕ ꯅꯠꯇꯦ ꯍꯥꯏꯕ꯫ ꯃꯤ ꯑꯃꯇꯪ ꯐꯥꯎꯅꯤꯁꯦ ꯈꯪꯉꯤꯅꯦꯕ꯫ ꯑꯗꯨꯁꯨ ꯅꯤꯌꯣꯝ ꯆꯨꯝꯅ ꯇꯧꯕꯤꯔꯣꯕ꯫ ꯑꯗꯨꯅ ꯃꯇꯨꯡ ꯇꯥꯕꯗꯗꯤ ꯒꯤꯚ ꯑꯋꯦꯗꯣ ꯅꯤꯌꯣꯝ ꯆꯨꯝꯅ ꯇꯧꯕꯤꯌꯣꯕ꯫ ꯑꯗꯨꯅ ꯇꯣꯝ ꯇꯣꯝ, ꯃꯤꯅ ꯄꯦꯟꯗꯅ ꯍꯥꯏꯔꯛꯏ ꯃꯌꯥꯝꯁꯦ, ꯅꯪꯁꯨ ꯃꯄꯨ ꯑꯃ ꯑꯣꯏꯅ ꯐꯖꯅ ꯃꯤꯒꯤ ꯊꯃꯣꯏꯁꯨ ꯏꯪꯊꯍꯜꯂꯣꯕ꯫ ꯑꯩꯅ ꯁꯣꯏꯈꯤꯕ ꯂꯩꯕꯗꯣ ꯃꯌꯥꯝ ꯉꯥꯛꯄꯤꯌꯨ ꯍꯥꯏꯅ꯫ ꯅꯪ ꯑꯃꯨꯛ ꯍꯟꯕ ꯇꯥꯕꯅꯤ ꯀꯩꯅꯣ꯫ ꯍꯟꯒꯦ ꯍꯥꯏꯕ꯭ꯔꯥ, ꯅꯠꯇ꯭ꯔꯒ ꯅꯪ ꯂꯥꯜꯂꯦꯅ ꯆꯪꯖꯔꯒꯦ ꯍꯥꯏꯕ꯭ꯔꯥ ꯄꯨꯂꯤꯁ ꯁ꯭ꯇꯦꯁꯟꯗ? ꯅꯠꯇ꯭ꯔꯒ ꯅꯪ ꯃꯌꯥꯝ ꯃꯥꯡꯗ ꯑꯩ ꯂꯥꯟꯖꯔꯦꯅ ꯅꯪ ꯁꯦꯡꯗꯣꯛꯆꯒꯦ ꯍꯥꯏꯕ꯭ꯔꯥ? ꯂꯣꯏꯔꯦ, ꯑꯗꯨꯗ ꯁꯃꯥꯇ꯭ꯔꯪ ꯂꯣꯏꯁꯜꯂꯣ ꯍꯥꯏꯕꯗꯨꯗ꯫ ꯑꯗꯨ ꯃꯌꯥꯝꯁꯤꯅ ꯅꯪꯉꯣꯟꯗ ꯍꯦꯛꯇ ꯑꯇꯝꯅꯅ ꯌꯦꯛꯅꯕ ꯑꯣꯏꯅ ꯈꯟꯕ ꯅꯠꯇꯦ ꯍꯥꯏꯕ꯫ ꯃꯤꯑꯣꯏꯒꯤ ꯐꯤꯗꯕꯦꯛ ꯑꯃ ꯇꯧꯔꯒꯗꯤ ꯇꯥꯔꯣ, ꯀꯟꯁꯔꯟ ꯇꯧꯔꯣ, ꯏꯪꯊꯅꯕꯗꯨ ꯍꯣꯠꯅꯕꯤꯔꯣ ꯍꯥꯏꯕ꯫ ꯕꯣꯅꯤꯂꯥ ꯇꯥ ꯇꯣꯛꯀꯅꯦꯕ ꯅꯪꯒꯤ ꯄꯨꯟꯁꯤꯗꯣ꯫ ꯀꯩ ꯀꯥꯟꯅꯗꯣꯏꯅꯣ ꯕꯣꯅꯤꯂꯥ ꯇꯥ ꯇꯣꯛꯑꯒ? ꯍꯥ? ꯕꯣꯅꯤꯂꯥ ꯇꯥ ꯇꯣꯛꯏꯗꯣ, ꯕꯣꯅꯤꯂꯥꯗꯣ ꯀꯩꯗꯣꯏꯅꯣ? ꯂꯥꯜꯂꯒ ꯍꯥꯏꯗꯕꯗꯣ, ꯃꯥꯡꯖꯧꯅꯅ ꯃꯥ ꯀꯩꯅꯣꯗ ꯃꯤ ꯃꯌꯥꯝ ꯑꯃꯅ ꯃꯥꯒꯤ ꯀ꯭ꯔꯤꯝꯁꯦ ꯌꯥꯗ꯭ꯔꯦ ꯌꯥꯗ꯭ꯔꯦꯅ ꯍꯥꯏꯅꯔꯤ ꯄꯣꯠꯁꯦ, ꯀꯝꯄ꯭ꯂꯦꯟ ꯂꯥꯛꯏꯁꯦ ꯀꯩꯅꯣꯝ ꯂꯩꯕꯒꯤꯅꯦ ꯍꯥꯏꯕ꯫ ꯑꯩꯒꯤ ꯗꯨꯀꯥꯟꯁꯨ ꯐꯝꯃꯤ, ꯑꯩꯒꯤ ꯑꯦꯅꯤ ꯀꯝꯄ꯭ꯂꯦꯟ ꯂꯥꯛꯄ ꯑꯩꯈꯣꯏ ꯂꯧꯔꯤ ꯍꯥꯏꯕꯅꯤꯗ꯫ ꯑꯩꯈꯣꯏꯁꯨ ꯁꯣꯏꯕ ꯌꯥꯎꯋꯦꯕ, ꯑꯩꯈꯣꯏꯁꯨ ꯐꯤ ꯇꯠꯂꯝꯕ, ꯃꯆꯨ ꯐꯤ ꯆꯨꯔꯝꯕ ꯈꯣꯠꯂꯝꯕ, ꯁꯨꯕꯗ ꯆꯅꯥꯡ ꯍꯦꯟꯖꯜꯂꯝꯕ ꯈꯣꯠꯂꯝꯕ ꯃꯌꯥꯝ ꯌꯥꯎꯋꯦꯕ꯫ ꯀꯥꯡꯒꯟ ꯌꯣꯟꯕꯗ ꯃꯃꯥꯏꯁꯦ ꯈꯤꯇꯪ ꯐꯥꯛꯄ ꯈꯣꯠꯄ ꯌꯥꯎꯋꯦ ꯍꯥꯏꯕ꯫ ꯑꯗꯣ ꯃꯤꯅ ꯍꯜꯂꯗꯤ ꯑꯩꯈꯣꯏ ꯇꯥꯕ ꯇꯥꯕꯅꯤ꯫ ꯑꯗꯨꯕꯨꯗꯤ ꯇꯥꯎ ꯍꯥꯏꯕ꯫ ꯑꯗꯣ ꯕꯣꯅꯤꯂꯥꯒꯤꯁꯨ ꯃꯌꯥꯝꯅ ꯍꯥꯏꯔꯤ ꯍꯥꯏꯕꯗꯨꯗ ꯑꯩꯈꯣꯏꯗꯤ ꯆꯨꯝꯃꯤ, ꯑꯐꯕ ꯃꯌꯥꯝ ꯂꯩꯔꯤꯁꯤꯗꯤꯅ ꯃꯨꯛꯇꯅ ꯂꯩꯕꯒꯤ ꯅꯠꯇ꯭ꯔꯣ ꯁꯣꯏꯔꯤꯁꯦ ꯃꯥꯁꯦ ꯉꯁꯤꯁꯨ? ꯁꯣꯏꯔꯤꯁꯦ ꯅꯠꯇ꯭ꯔꯕ? ꯃꯇꯨꯡꯗ ꯃꯥꯅ ꯇꯧꯔꯛꯄ ꯕꯤꯖꯤꯅꯦꯁꯇ ꯇ꯭ꯔꯁ ꯏꯁꯨꯁꯦ ꯂꯥꯛꯑꯦ ꯍꯥꯏꯕꯅꯤꯗ꯫ ꯆꯨꯝꯃꯤ ꯆꯨꯝꯗꯦ ꯃꯌꯥꯝ? ꯌꯥꯅꯤꯡꯉꯗꯤ ꯈꯨꯕꯥꯛ ꯈꯨꯖꯜꯂꯛꯑꯣ꯫ ꯑꯗꯣ ꯃꯥꯁꯨ ꯑꯩꯅ ꯍꯥꯏꯁꯤꯅꯤ, ꯇꯣꯝ ꯇꯣꯝ, ꯅꯪ ꯕꯣꯅꯤꯂꯥ ꯇꯥ ꯇꯣꯛꯀꯅꯤ, ꯇꯣ꯫ ꯊꯃꯣꯏꯗꯣ ꯏꯪꯊꯍꯜꯂꯣ ꯍꯥꯏꯕ, ꯅꯪꯒꯤ ꯀ꯭ꯂꯦꯔꯤꯐꯤꯀꯦꯁꯟꯅꯤ ꯃꯌꯥꯝꯅ ꯉꯥꯏꯔꯤꯁꯦ꯫ ꯃꯁꯤ ꯅꯪ ꯅꯍꯥꯟ ꯂꯛꯀꯤ ꯑꯍꯨꯝ ꯌꯥꯎꯔꯝꯃꯦ, ꯑꯅꯤ ꯌꯥꯎꯔꯝꯃꯦ, ꯉꯥꯏꯍꯥꯛ ꯂꯩꯔꯒ ꯑꯗꯨ ꯉꯥꯡꯉꯤ, ꯉꯥꯏꯍꯥꯛ ꯂꯩꯔꯒ ꯑꯗꯨ ꯌꯥꯎꯋꯦ, ꯂꯛꯀꯤꯗꯣ ꯑꯗꯨ ꯆꯨꯝꯃꯦ, ꯑꯗꯥ ꯆꯨꯝꯃꯦꯅ ꯇꯧ ꯂꯩꯔꯅꯨ ꯍꯥꯏꯕ꯫ ꯑꯗꯒꯤ ꯅꯪꯒꯤ ꯐꯥꯎꯔꯤꯕ ꯃꯤꯗꯨꯅ ꯅꯪꯅ ꯉꯥꯡꯅꯔꯤ, "ꯍꯦꯛ ꯇꯨꯝꯃꯣ ꯍꯦ, ꯍꯦꯛ" ꯀꯥꯏꯅ ꯉꯥꯡꯅꯔꯤꯕ ꯀꯟꯚꯔꯁꯦꯁꯟꯗꯣ ꯀꯩꯅꯣ? ꯑꯗꯨꯗꯤ ꯘꯤ ꯍꯩꯕ ꯀꯧꯋꯦꯕ꯫ ꯑꯖꯤꯠ ꯇꯣꯔꯣꯝꯕꯝ ꯍꯥꯏꯕ꯭ꯔꯥ? ꯑꯗꯨꯗꯨꯒ ꯅꯪꯒꯤ ꯑꯃ, ꯅꯪꯒ ꯊꯥꯅꯕ ꯀꯟꯚꯔꯁꯦꯁꯟꯒꯤ ꯁ꯭ꯀ꯭ꯔꯤꯟꯁꯣꯠꯇꯣ ꯃꯌꯥꯝ ꯊꯥꯗꯣꯔꯛꯇ꯭ꯔꯣ? ꯑꯗꯨ ꯅꯣꯏꯒꯤ ꯑꯣꯏꯕ ꯃꯣꯛꯀ꯭ꯔꯤ ꯑꯃ ꯑꯩꯈꯣꯏꯅ ꯎꯏꯌꯦꯕ꯫ ꯃꯣꯛ ꯇꯧꯕꯅꯤ ꯎꯏꯌꯦꯕ ꯄ꯭ꯔꯖꯥ ꯃꯌꯥꯝꯗ꯫ ꯁꯥꯎꯅꯔꯤꯉꯩ ꯃꯔꯝꯁꯤꯗ ꯅꯣꯏꯅ ꯑꯗꯨꯃꯥꯏꯅ ꯇꯧꯅꯔꯛꯑꯒꯗꯤ ꯎꯁꯤꯠꯇꯕꯅꯤꯅ ꯂꯧꯔꯛꯀꯅꯤ ꯍꯥꯏꯕ꯫ ꯎꯁꯤꯠꯇꯕꯅꯦ ꯂꯧꯔꯛꯀꯅꯤ ꯍꯥꯏꯕ꯫ ꯑꯗꯨ ꯇꯧꯒꯅꯨ ꯍꯥꯏꯕ꯫ ꯐꯥꯒꯤ ꯑꯣꯏꯔꯁꯨ ꯃꯗꯨ ꯃꯇꯥꯡ ꯃꯇꯝ ꯂꯩ ꯍꯥꯏꯕ꯫ ꯑꯖꯤꯠ ꯀꯣ, ꯅꯪꯁꯨ, ꯑꯖꯤꯠ ꯇꯔꯣꯡꯕꯝ, ꯅꯪꯁꯨ ꯐꯥꯒꯤꯅꯤ, ꯃꯇꯥꯡ ꯃꯇꯝ ꯂꯩꯕꯅꯦ꯫ ꯐꯥꯎꯔꯗꯤ ꯇꯨꯃꯤꯟ ꯂꯩꯔꯣ ꯌꯥꯔꯦ, ꯅꯪ ꯇꯨꯃꯤꯟ ꯂꯩꯔꯣ ꯁꯥꯏꯂꯦꯟ꯫ ꯀꯃꯦꯟꯇꯨꯗ ꯆꯀꯠ ꯆꯀꯠ ꯀꯔꯦꯝꯅꯗꯅ ꯅꯣꯛꯅꯗꯅ ꯅꯣꯏꯅ ꯑꯩ ꯎꯏꯌꯦꯕ, ꯍꯩ, ꯅꯪ ꯇꯨꯃꯤꯟ ꯂꯩꯌꯨ ꯀꯥꯏꯅꯒ ꯍꯥꯏꯗꯣ ꯀꯩ ꯍꯥꯏꯅꯩꯅꯣꯕ ꯑꯗꯨꯗꯣ? ꯅꯣꯏ ꯉꯥꯏꯍꯥꯛꯀꯤ ꯐꯥꯒꯤ ꯑꯣꯏꯅ ꯉꯥꯡꯅꯕꯅꯤ ꯑꯣꯏꯔꯝꯗꯤ ꯑꯩꯈꯣꯏꯁꯨ ꯈꯪꯉꯦꯕ꯫ ꯇꯧꯕꯇꯕꯨ ꯁꯥꯎꯔꯤꯉꯩꯗꯒꯤ ꯍꯥꯏꯖꯕ ꯑꯣꯏꯅ ꯊꯣꯛꯑꯦꯕ꯫ ꯐꯥꯎꯔꯗꯤ ꯇꯨꯃꯤꯟ ꯂꯩꯔꯣ ꯌꯥꯔꯦ, ꯅꯪ ꯐꯥꯎꯕ ꯅꯠꯇ꯭ꯔꯣ? ꯇꯨꯃꯤꯟ ꯂꯩꯔꯣ꯫ ꯃꯌꯥꯝꯅ ꯍꯥꯏꯔꯛꯏꯁꯦ ꯄꯦꯟꯗꯕꯒꯤꯅꯦꯕ, ꯁꯤꯁꯇꯦꯃꯦꯇꯤꯛ ꯑꯣꯏꯗꯕ꯫ ꯇꯣꯝ ꯇꯣꯝ, ꯅꯪꯒꯤ ꯒꯤꯐ ꯑꯋꯦꯗꯣ ꯁꯤꯁꯇꯦꯃꯦꯇꯤꯛ ꯑꯣꯏꯗ꯭ꯔꯦꯕ, ꯋꯦꯜ ꯗꯤꯐꯥꯏꯟ ꯑꯣꯏꯗ꯭ꯔꯦꯕ꯫ ꯑꯗꯨꯅ ꯋꯦꯜ ꯗꯤꯐꯥꯏꯟ ꯑꯣꯏꯗ꯭ꯔꯦ, ꯁꯤꯁꯇꯦꯃꯦꯇꯤꯛ ꯑꯣꯏꯗꯕꯒꯤ ꯑꯩꯁꯨ ꯅꯪ ꯌꯥꯅꯤꯡꯗ꯭ꯔꯦꯕ꯫ ꯑꯗꯨꯕꯨ ꯅꯪꯒꯤ ꯂꯛꯀꯤ ꯑꯅꯤꯗꯨꯒꯤ ꯆꯦꯗꯨꯗꯤ ꯌꯥꯗ꯭ꯔꯦꯕ꯫ ꯑꯩ ꯐꯣꯔꯦꯟꯁꯤꯛ ꯗꯣꯀꯨꯃꯦꯟ ꯇꯝꯃꯨꯕꯅ ꯎꯕꯗ ꯑꯗꯨꯝ ꯈꯪꯉꯦꯕ꯫ ꯇꯣꯛꯑꯁꯤ, ꯂꯣꯏꯁꯤꯜꯂꯁꯦ꯫ ꯃꯌꯥꯝ ꯌꯥꯅꯤꯀꯣ, ꯃꯇꯨꯡꯗꯗꯤ ꯂꯥꯏꯛ ꯇꯧꯔꯒ, ꯁꯤꯌꯔ ꯇꯧꯔꯒ ꯄꯩꯁꯥ 250 ꯄꯤꯕꯗꯣ 220 ꯍꯥꯏꯅ ꯇꯧꯔꯤꯗꯣ ꯀꯔꯤꯅꯣꯕ? ꯁꯤꯌꯔ ꯇꯧꯔꯒ ꯃꯥꯅ ꯄꯩꯁꯥ ꯇꯥꯕ ꯉꯝꯃꯣꯏꯗꯣ ꯃꯥ ꯄ꯭ꯔꯣꯐꯤꯠ ꯀꯌꯥꯝ ꯇꯣꯡꯒꯗꯣꯏꯅꯣ ꯑꯗꯨ ꯈꯜꯂꯣ ꯍꯥꯏꯕ꯫ ꯑꯥꯔ ꯀꯦ ꯁꯟꯊꯣꯏꯕꯤꯒꯤ ꯗꯨꯀꯥꯟ, ꯐꯤꯒꯤ ꯗꯨꯀꯥꯟꯁꯦ ꯃꯌꯥꯝꯅ ꯉꯁꯤ ꯇꯥꯡꯒꯦꯔꯥ ꯈꯣꯠꯀꯦꯔꯥ ꯃꯌꯥꯝꯅ ꯊꯃꯣꯏ ꯁꯦꯡꯅ ꯑꯗꯨꯝ ꯑꯩ ꯀꯁꯇꯃꯔ ꯋꯥꯠꯇ꯭ꯔꯤꯁꯦ ꯀꯩ ꯃꯔꯝꯒꯤꯅꯣ? ꯃꯌꯥꯝꯒꯤ ꯐꯤꯗꯕꯦꯛꯇ ꯌꯥꯝ ꯅꯤꯌꯣꯝ ꯆꯨꯝꯅ ꯊꯃꯣꯏ ꯁꯦꯡꯅ ꯌꯣꯜꯂꯝꯕꯒꯤꯅꯦꯕ꯫ ꯑꯩ 100 ꯇꯣꯡꯉꯒ 100 ꯇꯣꯡꯉꯦ ꯍꯥꯏꯅꯤ, 50 ꯇꯣꯡꯉꯒ 50 ꯇꯣꯡꯉꯦ ꯍꯥꯏꯅꯤ, 20 ꯇꯣꯡꯉꯒ 20 ꯇꯣꯡꯉꯦ ꯍꯥꯏꯅꯤ, 30 ꯇꯣꯡꯉꯒ 30 ꯇꯣꯡꯉꯦ꯫ ꯑꯗꯨꯝ ꯑꯩ ꯁꯦꯡꯅ ꯍꯥꯏꯕ꯫ ꯔꯥꯅꯤ ꯑꯃ ꯌꯣꯟꯕꯗ ꯂꯨꯄꯥ 500 ꯇꯣꯡꯉꯤ, ꯃꯅꯥꯎ ꯑꯃ ꯌꯣꯟꯕꯗ ꯂꯨꯄꯥ 100 200 ꯇꯣꯡꯉꯤ, ꯁꯨꯠ ꯑꯃ ꯌꯣꯟꯕꯗ ꯂꯨꯄꯥ 300 400 ꯇꯣꯡꯉꯤ꯫ ꯑꯩ ꯁꯦꯡ ꯁꯦꯡ ꯍꯥꯏꯌꯦꯕ꯫ ꯊꯝꯕꯥꯜ ꯂꯩꯈꯣꯛ ꯑꯁꯦꯡꯕ ꯑꯃ ꯇꯣꯡꯕꯗ ꯑꯩ 1000ꯗꯤ ꯇꯣꯡꯗꯦ, 700 800ꯗꯤ ꯇꯣꯡꯉꯤ꯫ ꯑꯩ ꯑꯗꯨꯝ ꯁꯦꯡꯅ ꯍꯥꯏꯌꯦꯕ꯫ ꯁꯦꯡꯅ ꯑꯗꯨꯝ ꯍꯥꯏꯌꯦꯕ꯫ ꯐꯅꯦꯛ ꯑꯃ ꯌꯣꯟꯕ ꯃꯇꯝꯗ ꯑꯩ ꯂꯨꯄꯥ 50 ꯇꯣꯡꯉꯤ, ꯁꯤꯅ 100 ꯇꯣꯡꯉꯤ, ꯁꯤꯅ 200 ꯇꯣꯡꯉꯦ꯫ ꯃꯨꯒꯥ ꯐꯅꯦꯛ ꯇꯣꯡꯕ ꯃꯇꯝꯗ ꯑꯩ ꯃꯌꯥꯝꯅ 200 ꯇꯣꯡꯕꯗꯣ, ꯃꯌꯥꯝꯅ ꯂꯤꯁꯤꯡ ꯂꯤꯁꯤꯡ ꯇꯣꯡꯕꯗꯣ ꯑꯩ ꯂꯨꯄꯥ 100 200 ꯇꯣꯡꯉꯦ꯫ ꯁꯦꯡꯅ ꯍꯥꯏꯒꯗꯕꯅꯦꯕ꯫ ꯑꯗꯨꯒꯤꯅꯦꯕ꯫ ꯚꯣꯠ MLAꯗꯁꯨ ꯄ꯭ꯔꯖꯥꯒꯤ ꯄꯋꯥꯔꯅꯤ꯫ ꯗꯨꯀꯥꯟ ꯐꯝꯃꯤꯕ ꯑꯩꯈꯣꯏꯅ ꯈꯟꯒꯗꯕꯁꯦ ꯀꯁꯇꯃꯔꯒꯤ ꯄꯋꯥꯔꯅꯦꯕ꯫ ꯀꯁꯇꯃꯔꯒꯤ ꯔꯥꯏꯠ ꯂꯩꯌꯦꯕ꯫ ꯑꯗꯨꯕꯨ ꯑꯩꯒꯤ ꯀꯁꯇꯃꯔꯒ ꯈꯟꯅꯩꯌꯦꯕ꯫ ꯃꯤꯅ ꯂꯨꯄꯥ 20ꯇꯪ ꯇꯣꯡꯉꯦ ꯍꯥꯏꯕꯗꯣ ꯍꯟꯖꯟ ꯍꯟꯖꯟꯅ ꯇꯥꯎ ꯍꯥꯏꯔꯒꯗꯤ ꯂꯩꯗ꯭ꯔꯁꯨ ꯇꯣꯛꯑꯣ ꯍꯥꯏꯌꯦꯕ ꯑꯩꯗꯤ꯫ ꯑꯩ ꯋꯥꯏꯌꯦꯕ ꯕꯥꯔꯒꯦꯅꯤꯡ ꯇꯧꯕ꯫ ꯕꯖꯥꯔꯗ ꯂꯨꯄꯥ ꯑꯩꯅ ꯉꯁꯤ ꯌꯣꯜꯂꯤꯕ ꯀ꯭ꯔꯦꯇꯥꯁꯦ 200 700 ꯁꯣꯟꯕ ꯌꯥꯏꯌꯦꯕ, ꯄꯤꯕꯅꯦ 680 ꯄꯤꯕꯅꯦꯕ꯫ ꯑꯩ 600 700 ꯁꯣꯟꯕ ꯌꯥꯏꯌꯦꯕ, ꯅꯣꯏꯅ ꯇꯥꯎ ꯍꯥꯏꯗꯨꯅꯤ, ꯅꯣꯏꯗꯤ ꯇꯥꯎ ꯍꯥꯏꯅ꯫ ꯑꯩ 50 ꯇꯥꯔꯒꯦ ꯍꯥꯏꯖꯟꯗꯣꯏꯅꯦꯕ, ꯅꯣꯏꯗꯤ ꯍꯔꯥꯎ ꯍꯔꯥꯎ 50 ꯇꯥꯔꯦꯅ ꯍꯥꯏꯗꯣꯏꯅꯦꯕ꯫ ꯇꯁꯦꯡꯅꯃꯛꯀꯤꯗꯤ ꯇꯥꯕ꯭ꯔꯕ ꯑꯗꯣ? ꯇꯥꯗꯦꯕ꯫ ꯑꯩ 1400 ꯄꯤꯕ ꯀꯨꯔꯇꯥꯁꯤ ꯑꯩ 680ꯗ ꯌꯣꯜꯂꯦꯕ꯫ ꯃꯌꯥꯝ ꯕꯖꯥꯔꯅ ꯍꯥꯏꯔꯛꯀꯗꯣꯏꯁꯦ ꯑꯇꯩ ꯑꯇꯩꯅ 15% ꯇꯥꯏ ꯍꯥꯏꯔꯛꯀꯅꯤꯕ, 10% ꯗꯤꯁꯀꯥꯎꯟ ꯍꯥꯏꯅ, 15% ꯗꯤꯁꯀꯥꯎꯟ ꯍꯥꯏꯅ꯫ 15% ꯗꯤꯁꯀꯥꯎꯟ ꯇꯧꯕꯗ 1400ꯒꯤ 15% ꯗꯤꯁꯀꯥꯎꯟ ꯇꯧꯕ꯫ ꯑꯗꯨ ꯑꯩꯒꯤꯗꯤ 60% ꯇꯥꯔꯕꯅꯦꯕ 680ꯗꯣ꯫ ꯑꯗꯨꯅ ꯇꯣꯝꯇꯣꯝ, ꯅꯪꯅ ꯐꯔꯤꯈꯩ ꯅꯪꯒꯤ ꯃꯤ, ꯅꯪꯒꯤ ꯀꯁꯇꯃꯔ ꯋꯥꯠꯀꯅꯤ꯫ ꯅꯪꯒꯤ ꯂꯨꯞ ꯍꯣꯜ ꯑꯃ ꯂꯩꯕ ꯃꯇꯝꯗ ꯅꯪꯕꯨ ꯂꯣꯏꯅꯃꯛ ꯆꯤꯡꯊꯔꯛꯀꯅꯤ꯫ ꯃꯁꯦ ꯑꯩꯒꯤ ꯅꯪꯒꯤꯇ ꯅꯠꯇꯦ, ꯃꯤꯄꯨꯝ ꯈꯨꯗꯤꯡꯃꯛꯀꯤ ꯕꯤꯖꯤꯅꯦꯁ ꯇꯧꯔꯤꯕ ꯃꯤꯒꯤ ꯃꯔꯥꯏꯕꯛꯅꯤ ꯁꯤꯁꯦ꯫ ꯌꯥꯅꯤꯡ ꯌꯥꯅꯤꯡꯗꯦ꯫ ꯐꯥꯔꯁ ꯄ꯭ꯔꯥꯏꯖ ꯑꯩ ꯂꯨꯄꯥ ꯃꯃꯟꯗꯣ ꯂꯨꯄꯥ, ꯉꯥꯏꯈꯣ꯫ ꯐ꯭ꯔꯤ ꯑꯣꯏꯁꯦ꯫ ꯐ꯭ꯔꯤ ꯑꯣꯏꯁꯦ꯫ ꯑꯗꯨꯒꯅꯦ꯫ ꯇꯤꯀꯦꯠ ꯃꯃꯜ ꯐ꯭ꯔꯤ ꯑꯣꯏꯔꯒ ꯏꯆꯟꯇꯣꯝꯕꯤ ꯐꯥꯔꯁ ꯄ꯭ꯔꯥꯏꯖꯇ ꯊꯝꯃꯦ꯫ ꯁꯦꯀꯦꯟ ꯄ꯭ꯔꯥꯏꯖꯇ ꯐꯣꯂꯣ ꯇꯧꯁꯜꯂꯣ꯫ ꯃꯌꯥꯝ ꯑꯄꯥꯝꯕ ꯈꯟꯕꯤꯔꯣ꯫ ꯁꯦꯀꯦꯟ ꯄ꯭ꯔꯥꯏꯖꯇꯣ ꯑꯩꯒꯤ ꯁꯥꯏꯠꯇꯒꯤ ꯊꯝꯃꯅꯤ꯫ ꯄꯩꯁꯥ ꯄꯥꯝꯃ ꯄꯩꯁꯥ ꯊꯝꯅꯤ, ꯑꯄꯥꯝꯕ ꯄꯣꯠ ꯊꯝꯅꯤ꯫ ꯐꯥꯔꯁ ꯄ꯭ꯔꯥꯏꯖꯇꯤ ꯂꯧꯗ ꯌꯥꯗꯕ꯫ ꯐꯥꯔꯁ ꯄ꯭ꯔꯥꯏꯖꯇꯤ ꯂꯧꯗꯕ ꯁꯨꯡꯌꯥ ꯌꯥꯗꯦ꯫ ꯁꯦꯀꯦꯟ ꯄ꯭ꯔꯥꯏꯖ, ꯊꯥꯔꯠ ꯄ꯭ꯔꯥꯏꯖꯇꯨꯗꯤ ꯑꯄꯥꯝ ꯑꯄꯥꯝꯕ ꯈꯟꯕꯤꯔꯣ꯫ ꯃꯣꯏ ꯎꯕꯗ ꯇꯜꯂꯦꯕ ꯑꯁꯦꯡꯀꯤ꯫ ꯃꯤꯒꯤ ꯋꯥꯔꯤ ꯄꯟꯗꯕꯤꯗ ꯅꯁꯥꯒꯤ, ꯑꯩꯈꯣꯏꯒꯤ ꯄꯣꯠꯀꯤ ꯀꯩꯝ ꯈꯜꯂꯨꯅꯨ, ꯑꯗꯨꯝ ꯁꯤꯠꯆꯔꯤꯒꯦ꯫ ꯍꯥꯟꯅꯁꯨ ꯂꯛꯀꯤ ꯑꯍꯨꯝ ꯍꯥꯞꯄꯤ ꯍꯥꯏꯗꯦ, ꯃꯌꯥꯝ ꯃꯥꯡꯗ ꯑꯃꯇꯪ ꯍꯥꯞꯈ꯭ꯔꯒ ꯑꯍꯨꯝ ꯍꯥꯞꯄꯤ ꯍꯥꯏꯌꯦ ꯀꯣꯟꯅ ꯑꯩ꯫ ꯂꯛꯀꯤꯕꯨ ꯑꯍꯨꯝ ꯍꯥꯞ ꯌꯥꯕ꯭ꯔꯣ? ꯂꯛꯀꯤꯕꯨ ꯑꯍꯨꯝ ꯍꯥꯞ ꯌꯥꯕ꯭ꯔꯣ? ꯑꯗꯨꯅꯦ ꯍꯥꯏꯁꯦ꯫ ꯀꯔꯤ ꯋꯥꯔꯤꯅꯣ? ꯑꯩꯈꯣꯏꯁꯦ ꯄꯣꯛꯄꯗꯒꯤ ꯀꯔꯕꯥꯔ ꯇꯧꯔꯛꯑꯦꯕꯀꯣ, ꯃꯣꯏ ꯁꯨꯃꯥꯏꯅꯗꯤ ꯑꯣꯐꯔ ꯇꯧꯕ ꯉꯝꯗꯦꯕ ꯑꯩꯈꯣꯏ꯫ ꯑꯩꯅ ꯑꯁꯨꯛ ꯀꯨꯏꯅ ꯗꯨꯀꯥꯟ ꯐꯝꯃꯛꯏꯁꯦ ꯑꯩꯈꯣꯏ ꯒꯤꯚ ꯑꯋꯦ ꯑꯃꯐꯥꯎ ꯇꯧ ꯉꯝꯖꯗꯦ꯫ ꯀꯥꯏ ꯉꯝꯗꯣꯏꯅꯣꯕ? ꯒꯤꯚ ꯑꯋꯦ ꯍꯥꯏꯁꯦ ꯅꯪꯉꯣꯟꯗꯒꯤ ꯂꯧꯕ ꯄꯩꯁꯥꯗꯣ ꯅꯪꯉꯣꯟꯗ ꯔꯤꯇꯔꯟ ꯇꯧꯕꯩ ꯋꯥꯔꯤꯅꯦꯃꯤ꯫ ꯅꯪꯉꯣꯟꯗꯒꯤ ꯂꯧꯗꯅ ꯑꯩ ꯀꯃꯥꯏꯅ ꯔꯤꯇꯔꯟ ꯇꯧꯗꯣꯏꯅꯣ? ꯑꯂꯨ ꯕꯦꯒ ꯑꯃ ꯌꯣꯟꯕꯗ ꯂꯨꯄꯥ 500 ꯇꯣꯡꯍꯜꯂꯣ꯫ ꯑꯂꯨ ꯕꯦꯒ ꯀꯌꯥ ꯌꯣꯟꯕꯗ ꯂꯥꯈ 1 ꯇꯧꯗꯣꯔꯤꯒꯦꯕ? ꯀꯔꯤꯅꯣ? ꯀꯔꯤ ꯀꯔꯕꯥꯔꯅꯣ? ꯀꯔꯕꯥꯔꯗꯣ ꯆꯨꯝ ꯆꯨꯝ ꯇꯧꯔꯗꯤ ꯐꯩꯗꯅ꯫ ꯍꯣꯡꯉꯨ ꯌꯥꯏ, ꯀꯩꯁꯨ ꯀꯥꯏꯗꯦ, ꯃꯌꯥꯝ ꯑꯋꯥꯕ ꯃꯇꯦꯡ ꯄꯥꯡꯉꯤꯅꯤ꯫ ꯑꯋꯥꯕꯗꯒꯤ ꯃꯇꯦꯡ ꯄꯥꯡꯕ ꯁꯥꯔꯒ ꯏ ꯆꯨꯞꯀꯅꯨ ꯍꯥꯏꯕꯅꯤꯗ꯫ ꯃꯥꯅꯦ꯫ ꯃꯥꯅꯦ, ꯑꯩꯈꯣꯏ ꯌꯥꯝꯕꯨꯡ ꯍꯥꯏꯁꯦ ꯆꯨꯝꯃꯦ꯫ ꯑꯩ ꯂꯣꯇ꯭ꯔꯤꯗꯗꯤ ꯄꯩꯁꯥꯗꯤ ꯊꯝꯁꯤꯅꯨꯁꯨ 100ꯗꯁꯨ ꯐ꯭ꯔꯤꯗꯗꯤ ꯍꯦꯟꯃꯟꯗ꯭ꯔꯣ? ꯐ꯭ꯔꯤꯗ ꯀꯩꯅꯣ, ꯁꯦꯀꯦꯟ ꯄ꯭ꯔꯥꯏꯖ, ꯊꯥꯔꯠ ꯄ꯭ꯔꯥꯏꯖꯇꯣ ꯄꯩꯁꯥ ꯑꯣꯏꯅ ꯑꯄꯥꯝꯕ ꯊꯝꯅꯤ ꯑꯩꯈꯣꯏ꯫ ꯐꯥꯔꯁ ꯄ꯭ꯔꯥꯏꯖꯇꯤ ꯂꯧꯗꯕ ꯁꯨꯡꯌꯥ ꯌꯥꯔꯣꯏ꯫ ꯑꯩꯗꯤ ꯂꯧꯗꯕ ꯌꯥꯔꯣꯏ꯫ ꯑꯗꯨ ꯈꯟꯅ ꯀꯛꯀꯗꯕ꯫ ꯑꯩ ꯁꯤꯔꯦ꯫ ꯐꯥꯎꯔꯦꯅ ꯁꯣꯏꯈꯔꯦ, ꯂꯥꯟꯈꯔꯦ, ꯂꯧꯔꯔꯣꯏꯒꯦꯗꯤ ꯌꯥꯔꯣꯏ꯫ ꯑꯧ, ꯐꯥꯎꯔꯒ ꯁꯣꯏꯒꯦꯗꯤ ꯌꯥꯔꯣꯏ꯫ ꯑꯩꯅꯀꯣ ꯃꯌꯥꯝ, ꯇꯣꯝ ꯇꯣꯝ ꯅꯪ ꯌꯥꯗ꯭ꯔꯦꯀꯣ꯫ ꯑꯩꯅ ꯍꯥꯏꯁꯤꯅꯤ, ꯅꯪ ꯌꯥꯗ꯭ꯔꯦ꯫ ꯅꯪꯒꯤ ꯑꯐꯕ ꯃꯌꯥꯝ ꯑꯃ ꯂꯩ꯫ ꯍꯟꯗꯛꯀꯤ ꯃꯇꯥꯡꯗ ꯅꯪꯒꯤ ꯗꯁꯥꯅꯤ꯫ ꯑꯗꯨꯗꯨꯅꯅꯦ, ꯅꯪꯅ ꯁꯤꯟꯖꯕꯅꯤ꯫ ꯑꯗꯨꯗꯨꯅ ꯂꯛꯀꯤ ꯑꯍꯨꯝ ꯍꯥꯞꯄꯤꯁꯨ ꯍꯥꯏꯔꯅꯨ꯫ ꯁꯣꯏꯔꯦꯅ ꯍꯥꯏꯈ꯭ꯔꯣ ꯌꯥꯔꯦ꯫ ꯅꯪꯒꯤ ꯃꯤꯗ ꯐꯥꯎꯍꯟꯕꯅꯤ ꯍꯥꯏꯈ꯭ꯔꯣ ꯌꯥꯔꯦ꯫ ꯅꯪꯒꯤ ꯃꯤꯗ ꯐꯥꯎꯍꯟꯕꯅꯤ ꯍꯥꯏꯈ꯭ꯔꯣꯕ꯫ ꯅꯣꯏꯅ ꯐꯣꯂꯣ ꯇꯧꯕꯤꯔꯛꯇꯕꯗꯨꯗ ꯐꯣꯂꯣ ꯇꯧꯅꯕ ꯑꯩꯗꯣ ꯃꯤꯡ ꯁꯤꯔꯛꯄꯅꯤ ꯍꯥꯏꯕꯅ ꯂꯣꯏꯁꯟꯕꯅ ꯐꯠꯇ꯭ꯔꯣ? ꯄꯣꯠ ꯈꯔ ꯌꯣꯟꯅꯕ, ꯐꯣꯂꯣꯗꯣ ꯐꯪꯅꯕ ꯑꯩ ꯃꯤꯟꯁꯇꯣ ꯊꯤꯖꯕꯅꯤ ꯍꯥꯏꯅ ꯂꯣꯏꯁꯜꯂꯣ, ꯇꯣꯝ ꯇꯣꯝ ꯕꯥꯕꯨ꯫ ꯁꯃꯥꯇ꯭ꯔꯪ꯫ ꯁꯃꯥꯇ꯭ꯔꯪ꯫ ꯆꯤꯡꯂꯦꯟ ꯈꯨꯝꯕ꯫ ꯌꯥꯔꯦ, ꯅꯪ꯫